ꯁꯦꯀ꯭ꯌꯨꯔꯤꯇꯤ ꯐꯣꯔꯁꯅ ꯈꯨꯜ ꯉꯥꯛꯄꯁꯤꯡ ꯐꯥꯕ ꯄꯨꯟꯕꯒꯤ ꯊꯕꯛ ꯆꯠꯊꯔꯛꯂꯤꯕ ꯑꯁꯤꯒꯤ ꯃꯥꯌꯣꯛꯇ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯅꯁꯨ ꯈ꯭ꯋꯥꯏꯔꯝꯕꯟ ꯀꯩꯊꯦꯜꯗ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯉꯁꯤ ꯆꯪꯁꯤꯟꯈꯤꯕ ꯈꯣꯡꯖꯪ ꯑꯗꯨꯒ ꯃꯔꯤ ꯂꯩꯅꯅ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯁꯦꯀ꯭ꯔꯦꯇꯔꯤ ꯊꯤꯉꯨꯖꯝ ꯑꯣꯡꯕꯤ ꯔꯥꯅꯤꯅ ꯍꯥꯏ, ꯀꯨꯝꯖꯥ ꯏꯪ 2023ꯒꯤ ꯃꯦ 3ꯗꯒꯤ ꯍꯧꯔꯛꯈꯤꯕ ꯂꯥꯟ ꯑꯁꯤ ꯉꯁꯤꯁꯨ ꯂꯣꯏꯁꯤꯟꯕ ꯅꯥꯏꯗꯅ ꯂꯩꯔꯤ꯫ ꯂꯥꯟ ꯃꯔꯛ ꯑꯁꯤꯗ ꯃꯈꯣꯏ ꯃꯁꯦꯜ ꯐꯝ ꯃꯨꯟꯅꯕꯗꯒꯤ PR ꯊꯝꯖꯤꯜꯂꯛꯇꯨꯅ ꯃꯤꯌꯥꯝ ꯈꯝ ꯊꯦꯡꯅ ꯋꯥꯍꯜꯂꯤꯕ ꯑꯁꯤ ꯄꯦꯟꯗꯦ꯫ ꯍꯧꯖꯤꯛꯇꯤ PR ꯂꯥꯛꯂꯕꯅꯤꯅ ꯁꯦꯀ꯭ꯌꯨꯔꯤꯇꯤ ꯐꯣꯔꯁꯅ ꯃꯤꯐꯥ ꯃꯤꯄꯨꯟ ꯆꯠꯊꯗꯨꯅ ꯈꯨꯜ ꯉꯥꯛꯄ ꯏꯆꯥꯁꯤꯡ ꯑꯋꯥꯐꯝꯗ ꯇꯥꯍꯜꯂꯤꯕ ꯑꯁꯤ ꯐꯝ ꯃꯨꯟꯅꯕꯗ ꯌꯥꯎꯕ ꯂꯨꯆꯤꯡꯕꯁꯤꯡꯅ ꯊꯣꯛꯍꯟꯕꯅꯤ꯫ ꯃꯇꯥꯡꯅ ꯃꯇꯝꯅ ꯌꯥꯈꯤꯗꯕꯗꯒꯤ ꯈꯨꯠꯇ ꯈꯨꯠꯂꯥꯏ ꯄꯥꯏꯈꯤꯕ ꯈꯨꯜ ꯉꯥꯛꯄ ꯏꯆꯥꯁꯤꯡ ꯐꯥꯕ ꯄꯨꯟꯕꯒꯤ ꯊꯕꯛ ꯆꯠꯊꯔꯛꯂꯤꯕ ꯑꯁꯤ ꯌꯥꯕ ꯉꯝꯂꯣꯏ꯫ ꯀꯔꯤꯒꯨꯝꯕ ꯃꯈꯥ ꯇꯥꯅ ꯈꯨꯜ ꯉꯥꯛꯄꯁꯤꯡ ꯐꯥꯕ ꯄꯨꯟꯕꯒꯤ ꯊꯕꯛ ꯆꯠꯊꯔꯛꯂꯕꯗꯤ ꯂꯩꯉꯥꯛ ꯊꯨꯒꯥꯏꯗꯨꯅ PR ꯄꯨꯔꯛꯈꯤꯕ MLAꯁꯤꯡꯅ ꯃꯗꯨꯒꯤ ꯇꯦꯛꯆꯥꯛ ꯄꯨꯝꯅꯃꯛ ꯄꯨꯒꯗꯕꯅꯤ꯫ ꯑꯊꯨꯕ ꯃꯇꯝꯗ PR ꯂꯧꯊꯣꯛꯇꯨꯅ ꯃꯤꯌꯥꯝꯒꯤ ꯂꯩꯉꯥꯛ ꯑꯃ ꯄꯨꯔꯛꯅꯕ ꯍꯣꯠꯅꯕꯤꯌꯨ ꯍꯥꯏꯅ ꯃꯍꯥꯛꯅ ꯐꯣꯡꯗꯣꯛꯈꯤ꯫ ꯃꯇꯥꯡꯅ ꯃꯇꯝꯅ ꯌꯥꯗꯅ ꯈꯨꯜ ꯉꯥꯛꯆꯅꯕꯗ ꯊꯣꯛꯏꯕ ꯏꯆꯥꯁꯤꯡ ꯐꯥꯔꯤꯕꯁꯦ, ꯃꯁꯤ ꯐꯥꯕ ꯌꯥꯔꯣꯏ꯫ ꯑꯩꯈꯣꯏꯅ ꯍꯥꯏꯅꯤꯡꯉꯤꯁꯦ, ꯈꯨꯗꯛꯇ ꯈꯨꯗꯛꯇ ꯊꯥꯗꯣꯛꯀꯗꯕꯅꯤ, ꯐꯥꯕ ꯌꯥꯔꯣꯏ꯫ ꯑꯗꯨꯒ PR ꯄꯨꯔꯛꯅꯕ ꯁꯔꯀꯥꯔ ꯊꯨꯒꯥꯏꯔꯒ PR ꯄꯨꯔꯛꯅꯕ ꯍꯣꯠꯅꯔꯤꯕ MLA ꯃꯤꯅꯤꯁꯇꯔꯁꯤꯡꯅ ꯃꯁꯤꯒꯤ ꯑꯐ ꯐꯠꯇ ꯗꯥꯏꯇ ꯂꯣꯏꯅꯃꯛ ꯃꯁꯤꯒꯤ ꯇꯦꯛꯆꯥꯛ ꯄꯨꯝꯅꯃꯛ ꯃꯣꯏꯅ ꯄꯨꯒꯗꯕꯅꯤ꯫ ꯑꯗꯨꯒ ꯃꯔꯨꯑꯣꯏꯅ ꯑꯊꯨꯕ ꯃꯇꯝꯗ ꯃꯤꯌꯥꯝꯒꯤ ꯑꯣꯏꯕ ꯂꯩꯉꯥꯛ ꯑꯃ ꯑꯊꯨꯕ ꯃꯇꯝꯗ ꯂꯤꯡꯕꯤꯌꯨ, ꯑꯗꯨꯒ PR ꯑꯊꯨꯕ ꯃꯇꯝꯗ ꯂꯧꯊꯣꯛꯄꯤꯌꯨ ꯍꯥꯏꯕꯁꯦ ꯑꯩꯈꯣꯏ ꯀꯩꯊꯦꯜ ꯑꯍꯨꯝꯗ ꯂꯩꯕ, ꯀꯩꯊꯦꯜ ꯃꯔꯤꯗ ꯂꯩꯕ ꯑꯩꯈꯣꯏ ꯄꯨꯝꯅꯃꯛꯀꯤ, ꯃꯃꯥ ꯄꯨꯝꯅꯃꯛꯀꯤ ꯈꯣꯜꯂꯥꯎꯅꯦꯕ꯫ ꯃꯁꯤꯗ ꯀꯔꯤꯒꯨꯝꯕ ꯁꯦꯟꯇꯔꯅ ꯑꯃꯗꯤ ꯁ꯭ꯇꯦꯠꯇ ꯂꯩꯔꯤꯕ ꯍꯧꯖꯤꯛ ꯒꯕꯔꯅꯔ ꯀꯣ, ꯁ꯭ꯇꯦꯠꯀꯤ ꯒꯕꯔꯅꯔ ꯑꯣꯏꯅ ꯂꯥꯛꯄꯤꯔꯤꯕ, ꯑꯗꯒꯤ ꯀꯨꯜꯗꯤꯞ ꯌꯥꯗꯕ ꯀꯔꯤ ꯀꯔꯥ ꯃꯌꯥꯝꯁꯤꯅ ꯑꯩꯈꯣꯏ ꯂꯩꯕꯥꯛ ꯃꯤꯌꯥꯝꯒꯤ ꯑꯋꯥꯕꯁꯤ ꯎꯕꯤꯔꯒ ꯑꯊꯨꯕ ꯃꯇꯝꯗ ꯃꯤꯌꯥꯝꯒꯤ ꯑꯣꯏꯕ ꯂꯩꯉꯥꯛ ꯑꯃ ꯂꯤꯡꯕꯤꯌꯨ, PR ꯈꯨꯗꯛꯇ ꯂꯧꯊꯣꯛꯄꯤꯌꯨ, ꯑꯗꯩ ꯈꯨꯜ ꯉꯥꯛꯄ ꯏꯆꯥꯁꯤꯡ ꯐꯥꯕꯤꯒꯅꯨ, ꯃꯣꯏꯕꯨ ꯈꯨꯗꯛꯇ ꯊꯥꯗꯣꯛꯄꯤꯌꯨ, ꯃꯣꯏꯁꯦ ꯃꯇꯥꯡꯅ ꯃꯇꯝꯅ ꯌꯥꯗꯅ ꯂꯩꯕꯥꯛ ꯉꯥꯛꯆꯅꯕꯒꯤꯗꯃꯛꯇ ꯊꯣꯛꯂꯛꯄ ꯉꯥꯛꯇꯅꯤ ꯍꯥꯏꯕ ꯋꯥꯐꯝꯁꯦ ꯑꯩꯈꯣꯏ ꯀꯩꯊꯦꯜ ꯄꯨꯝꯅꯃꯛꯀꯤ ꯃꯥꯏꯀꯩꯗꯒꯤ ꯍꯥꯏꯖꯔꯤ꯫ ꯁꯤ ꯃꯇꯥꯡꯁꯤꯗ ꯑꯩꯈꯣꯏꯅ ꯏꯟꯗꯤꯌꯥ ꯒꯣꯔꯃꯦꯟꯇ ꯍꯥꯏꯖꯅꯤꯡꯉꯤꯁꯦ, ꯃꯣꯏꯅ ꯂꯥꯟꯁꯦ ꯂꯣꯏꯁꯟꯒꯦ ꯍꯥꯏꯔꯒꯗꯤ ꯃꯤꯆꯪ ꯃꯤꯈꯥꯏ ꯅꯥꯏꯗꯅ ꯆꯞ ꯃꯥꯟꯅꯅ ꯇꯝꯄꯥꯛꯇ ꯇꯧꯔꯤꯁꯤꯒ ꯆꯞ ꯃꯥꯟꯅꯅ ꯆꯤꯡꯗꯁꯨ ꯇꯧꯕꯤꯌꯣꯕ꯫ ꯑꯗꯨ ꯑꯣꯏꯔꯒꯗꯤ ꯑꯩꯈꯣꯏ ꯄꯨꯝꯅꯃꯛ ꯁꯞꯄꯣꯔꯠ ꯇꯧꯅꯦꯕ꯫ ꯑꯗꯨ ꯅꯠꯇꯅ ꯇꯝꯄꯥꯛ ꯈꯛꯇ ꯇꯝꯅꯅ ꯇꯧꯕꯁꯦ ꯑꯩꯈꯣꯏ ꯁꯨꯛꯌꯥ ꯌꯥꯅꯤꯡꯗꯦꯕ꯫